ꯉꯁꯤ ꯕ꯭ꯂꯣꯛ ꯑꯅꯧꯕ ꯑꯃ ꯄꯨꯔꯛꯏꯅꯦꯕꯀꯣ ꯑꯗꯣ ꯍꯧꯖꯤꯛ ꯊꯥꯕꯜ ꯆꯦꯡ ꯆꯠꯀꯗꯧꯔꯤꯅꯦꯕꯀꯣ ꯊꯥꯕꯜꯁꯦ ꯂꯛꯈꯤꯕꯣꯏ ꯊꯥꯕꯜ ꯑꯣꯏꯗꯣꯏꯅꯤ ꯍꯥꯏꯗꯤ ꯀꯁꯥꯔꯒꯤ ꯍꯥꯏꯗꯤ ꯈ꯭ꯋꯥꯏꯗꯒꯤ ꯆꯥꯎꯕ ꯊꯥꯕꯜ ꯑꯣꯏꯗꯣꯏꯅꯤ ꯃꯌꯥꯝ ꯍꯥꯏꯗꯤ ꯂꯛꯈꯤꯕꯣꯏ ꯈꯨꯃꯟꯁꯦ ꯍꯥꯏꯗꯤ ꯑꯩꯈꯣꯏ ꯍꯧꯖꯤꯛ ꯊꯣꯛꯀꯦ ꯇꯧꯔꯦꯕꯀꯣ ꯍꯧꯖꯤꯛ ꯊꯥꯕꯜ ꯐꯝꯕ ꯃꯤ ꯀꯃꯥꯏꯅ ꯇꯧꯋꯤ ꯌꯦꯡꯉꯁꯤ
Tidur ka tao rin. Pida pa nila men. Nó mẹ halle thabaloin halle mi mẹ thok na re. Tingnan.